ꯅꯣꯡꯃ ꯅꯪꯅ ꯇꯤꯚꯤ ꯊꯥꯔꯨꯕꯗ ꯕ꯭ꯔꯦꯀꯤꯡ ꯅ꯭ꯌꯨꯁ, ꯃꯩꯒꯤ ꯆꯤꯡ ꯄꯣꯛꯈꯥꯏꯔꯛꯄꯗꯒꯤ ꯃꯤꯑꯣꯏ ꯂꯥꯈ 20 ꯍꯦꯟꯅ ꯁꯤꯕ ꯅꯥꯕ ꯊꯣꯛꯂꯦ, ꯑꯦꯌꯥꯔꯄꯣꯔꯠ ꯈꯨꯗꯤꯡꯁꯨ ꯂꯣꯏꯅ ꯊꯤꯡꯖꯤꯟꯈ꯭ꯔꯦ, ꯑꯗꯨꯅ ꯌꯥꯎꯔꯛꯑꯗꯤ ꯀꯝꯗꯧꯅꯤ? ꯃꯥꯂꯦꯝ ꯄ꯭ꯔꯤꯊꯤꯕꯤꯗ ꯍꯦꯛ ꯂꯩꯔꯤꯕ ꯃꯩꯒꯤ ꯆꯤꯡ ꯈꯨꯗꯤꯡꯃꯛꯁꯤ ꯑꯃꯨꯛꯇꯗ ꯄꯨꯟꯅ ꯄꯨꯂꯞ ꯄꯣꯛꯈꯥꯏꯁꯤꯜꯂꯛꯑꯒꯗꯤ ꯀꯝꯗꯧꯅꯤ? ꯃꯁꯤꯗꯒꯤ ꯀꯥꯞꯈꯠꯂꯛꯄ ꯂꯩꯀꯥꯡ, ꯎꯠ, ꯑꯁꯥꯕ ꯒ꯭ꯌꯥꯁ, ꯃꯩ ꯃꯍꯤ ꯃꯌꯥꯝꯁꯤꯗꯒꯤ ꯑꯩꯈꯣꯏꯒꯤ ꯄ꯭ꯔꯤꯊꯤꯕꯤꯁꯤ ꯍꯤꯡꯕ ꯉꯝꯗꯧꯔꯤꯕ꯭ꯔꯥ? ꯑꯀꯤꯕ ꯐꯪꯅ ꯌꯥꯝꯂꯕ ꯂꯩꯀꯥꯡ ꯎꯠꯁꯤꯡ ꯑꯗꯨꯅ ꯑꯩꯈꯣꯏꯒꯤ ꯅꯨꯡꯁꯤꯠꯀꯤ ꯂꯩꯔꯣꯟꯗ ꯀꯌꯥꯝ ꯌꯥꯝ ꯋꯥꯡꯅ ꯄꯥꯏꯈꯠꯈꯤꯗꯨꯅ ꯇꯤꯟꯈꯤꯒꯅꯤ? ꯃꯇꯝ ꯑꯗꯨꯗ ꯑꯩꯈꯣꯏ ꯃꯤꯑꯣꯏꯕꯗꯤ ꯄ꯭ꯔꯤꯊꯤꯕꯤꯁꯤꯗꯩꯗ ꯍꯤꯡꯊꯗꯨꯅ ꯂꯩꯕ ꯉꯝꯗꯧꯔꯤꯕ꯭ꯔꯥ? ꯄ꯭ꯔꯤꯊꯤꯕꯤꯗ ꯍꯦꯛ ꯂꯩꯔꯤꯕ ꯃꯩꯒꯤ ꯆꯤꯡꯁꯤꯡ ꯑꯁꯤ ꯑꯃꯨꯛꯇꯗ ꯄꯨꯟꯅ ꯄꯨꯂꯞ ꯄꯣꯛꯈꯥꯏꯁꯤꯜꯂꯒꯗꯤ ꯀꯔꯤ ꯊꯣꯛꯀꯅꯤ ꯍꯥꯏꯕ ꯋꯥꯍꯪꯁꯤꯒ ꯃꯔꯤ ꯂꯩꯅꯕ ꯄꯥꯎꯈꯨꯝꯁꯤꯡ ꯚꯤꯗꯤꯑꯣꯁꯤꯗꯒꯤ ꯈꯪꯃꯤꯟꯅꯁꯤ꯫ ꯃꯩꯒꯤ ꯆꯤꯡ ꯈꯨꯗꯤꯡꯃꯛ ꯂꯣꯏꯅꯃꯛ ꯈꯨꯗꯣꯡ ꯊꯤꯅꯤꯡꯉꯥꯏ ꯑꯣꯏꯕꯗꯤ ꯅꯠꯇꯦ꯫ ꯆꯍꯤ 10,000 ꯍꯦꯟꯅ ꯄꯣꯛꯈꯥꯏꯔꯛꯈꯤꯗ꯭ꯔꯕ ꯑꯦꯛꯁꯇꯤꯡ ꯚꯣꯜꯀꯦꯅꯣꯁꯤꯡ ꯑꯁꯤꯗꯤ ꯃꯈꯣꯏꯗ ꯑꯃꯨꯛ ꯍꯟꯅ ꯄꯣꯛꯈꯥꯏꯔꯛꯅꯕꯒꯤ ꯃꯦꯒꯃꯥ ꯌꯥꯎꯗ꯭ꯔꯕꯅꯤ꯫ ꯑꯗꯨꯕꯨ ꯃꯁꯤꯅ ꯃꯁꯤ ꯑꯣꯏꯖꯈ꯭ꯔꯒꯁꯨ, ꯑꯦꯅꯤ ꯑꯄꯤꯕ ꯃꯇꯝ ꯑꯃꯗ ꯃꯥꯂꯦꯝ ꯄ꯭ꯔꯤꯊꯤꯕꯤꯁꯤꯒꯤ ꯀꯗꯥꯏꯗꯅꯣ ꯃꯆꯤ ꯑꯃꯗ ꯃꯩꯒꯤ ꯆꯤꯡ 10ꯗꯒꯤ 20 ꯐꯥꯎꯗꯤ ꯑꯗꯨꯝ ꯄꯣꯛꯈꯥꯏꯔꯒ ꯂꯩꯔꯤꯕꯅꯤ꯫ ꯀꯪꯐꯥꯜꯗ ꯂꯩꯔꯤꯕ ꯑꯄꯨꯟꯕ ꯑꯦꯛꯇꯤꯚ ꯑꯣꯏꯔꯤꯕ ꯃꯩꯒꯤ ꯆꯤꯡ ꯃꯁꯤꯡꯁꯦ 1,500ꯅꯤ꯫ ꯑꯗꯨꯒ ꯏꯁꯤꯡ ꯏꯔꯣꯜꯅꯨꯡꯗꯗꯤ ꯃꯁꯤꯡ ꯊꯤꯕ ꯉꯝꯗꯕ ꯑꯗꯨꯒꯨꯝꯕ ꯆꯞ ꯆꯥꯕ ꯃꯁꯤꯡ ꯈꯪꯗꯕ ꯐꯅꯌꯥꯝ ꯑꯃ ꯂꯩꯔꯤ꯫ ꯁꯤ ꯃꯌꯥꯝꯁꯤ ꯑꯃꯨꯛꯇꯗ ꯄꯨꯟꯅ ꯄꯨꯂꯞ ꯄꯣꯛꯈꯥꯏꯁꯤꯜꯂꯛꯄ ꯇꯥꯔꯒꯗꯤ, ꯋꯨꯍꯨ! ꯑꯦꯛꯁꯄ꯭ꯂꯣꯖꯟꯒꯤ ꯑꯦꯛꯁꯄ꯭ꯂꯣꯖꯟ ꯉꯥꯛꯇ ꯉꯥꯏꯒꯅꯤ꯫ ꯄꯣꯛꯈꯥꯏꯕ ꯃꯌꯥꯝꯁꯤꯗꯒꯤ ꯅꯨꯡ, ꯅꯨꯡꯀꯨꯞ, ꯂꯩꯀꯥꯡ, ꯎꯠ, ꯑꯁꯥꯕ ꯒ꯭ꯌꯥꯁꯁꯤꯡ ꯑꯀꯤꯕ ꯐꯪꯅ ꯋꯥꯡ ꯆꯥꯎꯅ ꯀꯥꯈꯠꯂꯛꯀꯅꯤ꯫ ꯃꯁꯤꯅ ꯑꯀꯣꯏꯕꯗ ꯂꯩꯕ ꯃꯐꯝꯁꯤꯡ ꯃꯤꯠꯅ ꯀꯨꯞꯄꯗ ꯎꯖꯥꯔ ꯃꯦꯂꯥ ꯁꯥꯍꯜꯂꯛꯀꯅꯤ꯫ ꯁꯦꯜꯁꯤꯌꯁ ꯗꯤꯒ꯭ꯔꯤ 1,000 ꯌꯧꯅ ꯁꯥꯕ ꯅꯨꯡꯀꯨꯞ ꯅꯨꯡꯖ꯭ꯔꯦꯡꯒꯤ ꯅꯣꯡꯂꯩ ꯑꯗꯨꯅ ꯄꯨꯡꯗ ꯀꯤꯂꯣꯃꯤꯇꯔ 700 ꯌꯥꯡꯅ ꯁꯤꯠꯀꯠꯂꯛꯄꯗꯨꯗ ꯑꯗꯣꯝꯅ ꯊꯩꯔꯒ ꯅꯥꯊꯩꯔꯒ ꯆꯦꯟꯒꯅꯤ ꯀꯥꯏꯗꯤ ꯈꯟꯕꯤꯔꯨꯅꯨ꯫ Hello friends, get ready for ultimate gaming experience with the most amazing app. It's super easy to use and really fun. ꯁꯤꯗ ꯇꯧꯗꯣꯏꯁꯤ, ꯄ꯭ꯂꯦꯟꯁꯤ ꯄꯣꯛꯈꯥꯏꯈꯤꯗ꯭ꯔꯤꯉꯩꯗ ꯏꯁꯥꯒꯤ ꯋꯤꯅꯤꯡꯁ ꯐꯠ ꯂꯧꯍꯧꯕꯒꯤ ꯋꯥꯅꯤ꯫ ꯑꯗꯨꯒ ꯁꯤꯗꯅꯤ ꯑꯩꯈꯣꯏ ꯏꯁꯥꯅ ꯑꯄꯥꯝꯕ ꯑꯦꯃꯥꯎꯟ ꯑꯃ ꯍꯦꯛꯇꯗ ꯁꯥꯟꯅꯒꯦ ꯌꯥꯏ꯫ ꯀꯨꯏꯅ ꯉꯥꯏꯔꯤꯈꯩ ꯃꯅꯥ ꯆꯥꯎꯕꯕꯨꯗꯤ ꯍꯦꯜꯂꯤ꯫ ꯑꯣ ꯌꯦꯁ, ꯑꯩꯗꯤ ꯑꯃꯨꯛꯀꯁꯨ ꯊꯣꯏꯔꯦ꯫ ꯊꯥꯈꯤꯕ ꯑꯦꯃꯥꯎꯟ ꯗꯕꯜꯗ ꯊꯣꯏꯔꯦ꯫ ꯊꯣꯏꯔꯛꯄ ꯁꯦꯜꯁꯤ ꯄꯦꯇꯤꯑꯦꯝ ꯕꯦꯡꯛꯇꯒꯤ ꯂꯧꯊꯣꯛꯑꯅꯤ꯫ ꯁꯤꯗ ꯑꯇꯩ ꯑꯇꯣꯞꯄ ꯒꯦꯝꯁꯤꯡꯁꯨ ꯌꯥꯎꯔꯤ, Under and Over, Dice, Head and Tail ꯑꯁꯤꯅꯆꯤꯡꯕꯁꯤꯡ ꯑꯁꯤ ꯁꯥꯟꯅꯔꯒ ꯗꯥꯎꯕꯨ ꯌꯥꯔꯒꯗꯤ ꯑꯗꯣꯝ BMW car, iPhone, laptops, cash prize, ꯃꯈꯜ ꯃꯊꯦꯜ ꯃꯅꯥꯁꯤꯡ ꯐꯪꯕ ꯌꯥꯍꯜꯂꯤ꯫ ꯔꯦꯖꯤꯁꯇ꯭ꯔꯦꯁꯟ ꯇꯧꯕꯗ ꯑꯩꯒꯤ ꯄ꯭ꯔꯣꯃꯣ ꯀꯣꯗ ꯑꯁꯤ ꯁꯤꯖꯤꯟꯅꯔꯒꯗꯤ ꯑꯗꯣꯝ ꯔꯨꯄꯤꯁ 1,30,000 ꯑꯃꯗꯤ 150 ꯐ꯭ꯔꯤ ꯁ꯭ꯄꯤꯟꯁ ꯐꯪꯒꯅꯤ꯫ ꯂꯤꯡꯛ ꯀꯃꯦꯟꯇ ꯍꯥꯞꯆꯔꯝꯃꯒꯦ, ꯑꯄꯥꯝꯕꯁꯤꯡ ꯂꯥꯏꯕꯛ ꯌꯦꯡꯕꯤꯌꯨ꯫ ꯅꯣꯡꯄꯣꯛ ꯅꯣꯡꯖ꯭ꯔꯦꯡ ꯂꯩꯀꯥꯡꯒꯤ ꯀꯜꯂꯕ ꯅꯣꯡꯂꯩꯁꯤ ꯌꯥꯝ ꯊꯨꯅ ꯀꯤꯂꯣꯃꯤꯇꯔ ꯂꯤꯁꯤꯡ ꯀꯌꯥ ꯖꯔ ꯖꯔ ꯁꯟꯗꯣꯔꯛꯇꯨꯅ ꯃꯥꯂꯦꯝ ꯄ꯭ꯔꯤꯊꯤꯕꯤꯁꯤ ꯑꯊꯥꯕ ꯕ꯭ꯂꯦꯡꯀꯦꯠ ꯑꯃꯅ ꯌꯣꯝꯁꯤꯟꯈꯤꯕꯒꯨꯝ ꯀꯨꯞꯁꯤꯟꯗꯨꯅ ꯊꯝꯂꯛꯀꯅꯤ꯫ ꯃꯁꯤꯅ ꯄ꯭ꯔꯤꯊꯤꯕꯤꯗ ꯅꯨꯡꯁꯥ ꯃꯉꯥꯜ ꯌꯧꯁꯤꯜꯍꯜꯂꯛꯇ ꯁꯨꯛꯆꯤꯟ ꯃꯝꯁꯤꯜꯍꯜꯂꯛꯀꯅꯤ꯫ ꯅꯨꯡꯁꯥ ꯃꯉꯥꯜ ꯂꯩꯇ꯭ꯔꯕꯅꯤꯅ ꯐꯣꯇꯣꯁꯤꯟꯊꯦꯁꯤꯁꯇ ꯑꯀꯥꯏꯕ ꯂꯥꯛꯄꯅ ꯃꯔꯝ ꯑꯣꯏꯔꯒ ꯑꯩꯈꯣꯏꯒꯤ ꯆꯤꯟꯖꯥꯛ ꯌꯥꯎꯅ ꯄꯥꯝꯕꯤ ꯁꯤꯡꯕꯤ ꯀꯌꯥ ꯄꯥꯛꯇꯛ ꯁꯤꯔꯅꯤ꯫ ꯅꯣꯡꯖ꯭ꯔꯦꯡ ꯅꯣꯡꯀꯨꯞ ꯅꯣꯡꯗꯨꯝꯁꯤꯡ ꯑꯁꯤ ꯂꯨꯝ ꯂꯨꯝ ꯂꯥꯎꯕꯁꯤꯅ ꯃꯔꯝ ꯑꯣꯏꯔꯒ ꯃꯈꯣꯏꯁꯤ ꯌꯨꯝꯊꯛꯇꯒ ꯇꯥꯔꯒꯗꯤ ꯌꯨꯝꯗꯁꯨ ꯂꯣꯏꯅ ꯄꯣꯛꯍꯟꯒꯅꯤ꯫ ꯐꯤꯕꯝꯁꯤꯗ ꯄ꯭ꯂꯦꯟ ꯇꯣꯡꯉꯒ ꯆꯦꯟꯊꯣꯛꯈꯤꯕꯒ ꯌꯥꯗꯧ ꯅꯠꯇꯦ꯫ ꯁꯥꯇ꯭ꯔꯤꯛ ꯁꯥꯔꯕ ꯎꯠ ꯂꯩꯀꯥꯡ ꯅꯣꯡꯖ꯭ꯔꯦꯡꯁꯤꯡ ꯑꯁꯤꯅ ꯄ꯭ꯂꯦꯟꯒꯤ ꯏꯟꯖꯤꯟ, ꯀꯥꯔꯒꯤ ꯏꯟꯖꯤꯟ ꯂꯣꯏꯅ ꯁꯧꯗꯣꯛꯍꯟꯒꯅꯤ꯫ ꯀꯨꯡꯇ꯭ꯔꯤꯛ ꯀꯨꯡꯉꯕ ꯎꯠ ꯂꯩꯀꯥꯡ ꯅꯣꯡꯖ꯭ꯔꯦꯡꯒꯤ ꯅꯣꯡꯂꯩ ꯃꯔꯛꯁꯤꯗꯩꯗ ꯄ꯭ꯂꯦꯟ ꯄꯥꯏꯈꯠꯈꯤꯕꯁꯨ ꯌꯥꯗꯧ ꯅꯠꯇꯦ, ꯂꯝꯕꯤ ꯎꯔꯣꯏ꯫ ꯑꯗꯨꯅ ꯐ꯭ꯂꯥꯏꯠ ꯂꯣꯏꯅ ꯀꯦꯟꯁꯦꯜ ꯇꯧꯈ꯭ꯔꯕꯅꯤ꯫ ꯏꯁꯤꯡ ꯏꯔꯣꯜꯅꯨꯡꯒꯤ ꯃꯩꯒꯤ ꯆꯤꯡꯁꯤꯡ ꯄꯣꯛꯈꯥꯏꯁꯤꯜꯂꯛꯄ ꯑꯗꯨꯅ ꯑꯃꯨꯛ ꯁꯃꯨꯗ꯭ꯔ ꯃꯍꯥꯁꯥꯒꯔꯁꯤꯡꯒꯤ ꯏꯁꯤꯡ ꯑꯦꯁꯤꯗꯀꯤ ꯃꯌꯥꯏ ꯀꯥ ꯍꯦꯟꯅ ꯆꯦꯜꯍꯜꯂꯛꯇꯨꯅ ꯏꯁꯤꯡꯒꯤ ꯖꯤꯕ ꯀꯌꯥ ꯑꯃꯁꯨ ꯄꯥꯛꯇꯛ ꯁꯤꯖꯤꯜꯍꯜꯂꯛꯀꯅꯤ꯫ ꯐꯨꯗ ꯆꯦꯟ ꯄꯨꯡꯆꯥꯏ ꯆꯥꯏꯍꯟꯒꯅꯤ꯫ ꯅꯨꯡꯁꯥ ꯃꯉꯥꯜ ꯌꯥꯝ ꯀꯨꯏꯅ ꯐꯪꯖꯤꯜꯂꯛꯇꯕꯗꯒꯤꯗꯤ ꯃꯃꯩꯗ ꯃꯥꯂꯦꯝꯁꯤ ꯑꯗꯨꯒꯨꯝꯕ ꯑꯅꯧꯕ ꯎꯟꯒꯤ ꯖꯨꯒ ꯑꯃꯗ ꯂꯥꯛꯄꯒꯨꯝ ꯀ꯭ꯔꯛ ꯀ꯭ꯔꯛ ꯆꯤꯡꯁꯤꯟꯗꯨꯅ ꯏꯪꯍꯟꯒꯅꯤ꯫ ꯁꯤꯒꯤ ꯑꯏꯪꯕ ꯖꯨꯒꯁꯤ ꯍꯦꯛ ꯂꯣꯏꯈꯤꯕꯒꯅ ꯑꯃꯨꯛ ꯑꯗꯨꯒꯨꯝꯕ ꯁꯥꯕꯅ ꯀꯥꯍꯠꯄ ꯑꯁꯥꯕ ꯖꯨꯒ ꯑꯃꯃꯨꯛ ꯂꯥꯛꯀꯅꯤ꯫ ꯃꯔꯝꯗꯤ ꯉꯁꯥꯏꯒꯤ ꯄꯣꯛꯈꯥꯏꯈꯤꯕ ꯃꯌꯥꯝꯗꯨꯗ ꯊꯥꯗꯣꯛꯈꯤꯕ ꯀꯥꯔꯕꯟ ꯗꯥꯏꯑꯣꯛꯁꯥꯏꯗ ꯃꯌꯥꯝ ꯑꯗꯨꯅ ꯒ꯭ꯔꯤꯟ ꯍꯥꯎꯁ ꯏꯐꯦꯛ ꯊꯣꯛꯍꯜꯂꯛꯄꯒꯤꯅꯤ꯫ ꯃꯁꯤꯅ ꯑꯃꯨꯛ ꯃꯥꯂꯦꯝ ꯄ꯭ꯔꯤꯊꯤꯕꯤꯁꯤ ꯈ꯭ꯔꯪ ꯈ꯭ꯔꯪ ꯂꯥꯎꯅ ꯉꯧꯈꯠꯂꯛꯀꯅꯤ꯫ ꯁꯤꯒꯨꯝꯕ ꯀꯤꯔ ꯀꯤꯔꯕ ꯖꯨꯒꯁꯤꯡ ꯑꯁꯤ ꯂꯥꯏꯕꯛ ꯐꯕ ꯃꯈꯣꯏ ꯃꯤꯑꯣꯏꯕ ꯈꯔꯅ ꯂꯥꯟꯊꯣꯛꯇꯨꯅ ꯍꯤꯡꯉꯝꯕ ꯇꯥꯔꯒꯗꯤ ꯃꯈꯣꯏꯁꯤꯡ ꯑꯗꯣ ꯁꯃꯨꯗ꯭ꯔ ꯃꯍꯥꯁꯥꯒꯔꯁꯤꯡꯒꯤ ꯃꯌꯥꯏꯗ ꯖꯍꯥꯖꯁꯤꯡꯗ ꯑꯣꯔ ꯂꯩꯅꯨꯡꯒꯤ ꯕꯪꯀꯔꯁꯤꯡꯗ ꯍꯤꯡꯉꯝꯒꯅꯤ꯫ ꯑꯗꯨꯕꯨ ꯍꯥꯏꯔꯤꯕ ꯑꯅꯤꯃꯛꯁꯤꯗꯩꯗ ꯃꯍꯧꯁꯥꯒꯤ ꯑꯣꯏꯕ ꯑꯗꯨꯒꯨꯝꯕ ꯅꯨꯡꯉꯥꯏꯔꯕ ꯄꯨꯟꯁꯤ ꯃꯍꯤꯡ ꯑꯗꯣ ꯑꯗꯨꯗꯤ ꯐꯪꯕ ꯁꯨꯡꯉꯝ ꯉꯝꯃꯔꯣꯏ꯫ ꯑꯗꯨꯒ ꯃꯇꯝ ꯑꯗꯨꯒꯤ ꯃꯥꯂꯦꯝ ꯄ꯭ꯔꯤꯊꯤꯕꯤꯒꯤ ꯃꯁꯛ ꯃꯑꯣꯡ ꯑꯁꯤꯁꯨ ꯉꯁꯤ ꯑꯩꯈꯣꯏꯅ ꯎꯔꯤꯕ ꯑꯁꯤꯒꯤꯒ ꯃꯥꯟꯅꯔꯔꯣꯏ, ꯈꯦꯠꯅꯔꯅꯤ꯫ ꯃꯇꯝ ꯁꯥꯡꯅ ꯄꯣꯛꯈꯥꯏꯔꯒꯗ ꯂꯥꯛꯈꯤꯕ, ꯑꯗꯒꯤ ꯃꯩ ꯃꯍꯤꯅꯒ ꯀꯨꯏ ꯀꯨꯏꯅ ꯇꯨꯡꯉꯒ ꯂꯩꯁꯤꯜꯂꯛꯈꯤꯕꯁꯤꯡ ꯑꯗꯨꯅ ꯄ꯭ꯔꯤꯊꯤꯕꯤꯒꯤ ꯃꯁꯛ ꯃꯑꯣꯡ ꯍꯣꯡꯍꯜꯂꯒꯅꯤ꯫ ꯃꯗꯨꯗꯤ ꯄꯦꯔꯤꯁꯀꯁꯤ ꯑꯋꯥꯡ ꯃꯤꯔꯨꯗ ꯑꯣꯏꯅ ꯂꯩꯈꯤꯕ ꯌꯥꯏ꯫ ꯑꯗꯨꯕꯨ ꯑꯩꯈꯣꯏꯒꯤ ꯃꯥꯂꯦꯝ ꯄ꯭ꯔꯤꯊꯤꯕꯤ ꯑꯁꯤꯒꯤ ꯆꯍꯤ ꯕꯤꯂꯤꯌꯟ 4 ꯍꯦꯟꯕꯒꯤ ꯄꯨꯋꯥꯔꯤꯗ ꯑꯃꯨꯛꯇꯗ ꯃꯩꯒꯤ ꯆꯤꯡꯁꯤꯡ ꯄꯨꯂꯞ ꯄꯣꯛꯈꯥꯏꯈꯤꯕ ꯍꯥꯏꯕꯁꯤ ꯑꯃꯨꯛꯇ ꯊꯣꯛꯈꯤꯕ ꯂꯩꯇ꯭ꯔꯤ꯫ ꯑꯗꯨꯒ ꯇꯨꯡꯗꯁꯨ ꯊꯣꯔꯛꯀꯅꯤ ꯍꯥꯏꯕꯒꯤ ꯃꯤꯄꯥꯏꯅꯤꯡꯉꯥꯏ ꯂꯩꯇ꯭ꯔꯤ꯫ ꯑꯗꯨꯕꯨ ꯈꯪꯖꯤꯟꯕꯗꯤ ꯐꯩꯗꯅ꯫